ꯃꯌꯥꯝꯕꯨ ꯑꯍꯥꯟꯕꯗ ꯁꯅꯥꯃꯤꯡꯁꯦꯟꯅ ꯇꯔꯥꯝꯅ ꯑꯣꯛꯆꯔꯤ꯫ ꯁꯅꯥꯃꯤꯡꯁꯦꯟ ꯃꯇꯝ ꯈꯔ ꯚꯤꯗꯤꯑꯣ ꯂꯦꯞꯄꯨꯔꯕ ꯃꯇꯨꯡꯗ ꯉꯁꯤ ꯑꯃꯨꯛ ꯑꯞꯂꯣꯗ ꯇꯧꯖꯔꯛꯏ꯫ ꯚꯤꯗꯤꯑꯣ ꯂꯦꯞꯄꯨꯕꯒꯤ ꯃꯔꯝꯁꯤ ꯀꯔꯤꯒꯤꯅꯣ ꯃꯌꯥꯝꯅ ꯈꯪꯅꯤꯡꯉꯝꯒꯅꯤ꯫ ꯑꯗꯨꯒ ꯂꯦꯞꯄꯨꯔꯤꯕ ꯃꯅꯨꯡꯁꯤꯗ ꯃꯥꯔꯀꯦꯠ ꯁꯥꯟꯅꯕ꯭ꯔꯥ ꯅꯠꯇ꯭ꯔꯒꯅ ꯁꯥꯟꯅꯗꯕ꯭ꯔꯥ ꯍꯥꯏꯕꯁꯨ ꯈꯪꯅꯤꯡꯉꯝꯒꯅꯤ꯫ ꯅꯨꯃꯤꯠ ꯈꯨꯗꯤꯡꯒꯤ ꯃꯥꯔꯀꯦꯠ ꯁꯥꯟꯅꯗ꯭ꯔꯒꯁꯨ ꯃꯔꯛ ꯃꯔꯛꯇ ꯃꯥꯔꯀꯦꯠ ꯁꯥꯟꯅꯖꯩ꯫ ꯊꯕꯛ ꯆꯤꯟꯕꯅ ꯃꯔꯝ ꯑꯣꯏꯔꯒ ꯚꯤꯗꯤꯑꯣꯁꯦ ꯆꯥꯡ ꯅꯥꯏꯅ ꯑꯞꯂꯣꯗ ꯇꯧꯕ ꯉꯝꯈꯤꯗ꯭ꯔꯦ꯫ ꯃꯁꯤꯒꯤꯗꯃꯛꯇ ꯃꯌꯥꯝꯅ ꯉꯥꯛꯄꯤꯒꯅꯤ꯫ ꯍꯧꯖꯤꯛꯁꯨ ꯂꯝꯕꯤꯗ ꯂꯩꯔꯒ ꯃꯥꯔꯀꯦꯠ ꯉꯥꯏꯍꯥꯛ ꯁꯥꯟꯅꯖꯕꯅꯤ꯫ ꯁꯥꯟꯅꯔꯤꯕ ꯑꯁꯤꯗ ꯃꯌꯥꯝꯗ ꯎꯠꯆꯅꯤꯡꯕꯒꯤ, ꯑꯗꯨꯒ ꯃꯌꯥꯝꯅ ꯚꯤꯗꯤꯑꯣ ꯊꯥꯒꯠꯂꯛꯇꯕꯒꯤ ꯁꯤ ꯀꯔꯤꯒꯤꯅꯣ, ꯀꯩ ꯃꯔꯝ ꯂꯩꯈ꯭ꯔꯒꯦ ꯍꯥꯏꯗꯅ ꯀꯃꯦꯟꯗ ꯌꯥꯝꯅ ꯄꯤꯔꯛꯄꯅ ꯃꯔꯝ ꯑꯣꯏꯔꯒ ꯃꯌꯥꯝꯒꯤꯗꯃꯛꯇ ꯈꯜꯂꯒ ꯉꯁꯤꯁꯦ ꯚꯤꯗꯤꯑꯣꯁꯦ ꯑꯝꯇꯪ ꯑꯞꯂꯣꯗ ꯇꯧꯖꯒꯦ ꯍꯥꯏꯗꯅ ꯂꯝꯕꯤꯗ ꯂꯩꯕ ꯇꯥꯔꯒꯁꯨ ꯚꯤꯗꯤꯑꯣꯁꯦ ꯁꯦꯝꯃꯛꯄꯅꯤ꯫ ꯍꯧꯖꯤꯛ ꯁ꯭ꯀ꯭ꯔꯤꯟ ꯃꯃꯥꯏꯗ ꯎꯠꯆꯔꯛꯀꯦ, ꯃꯌꯥꯝ ꯄꯨꯟꯅ ꯌꯦꯡꯃꯤꯟꯅꯁꯤ꯫ ꯍꯧꯖꯤꯛ ꯎꯔꯤꯕ ꯀꯦꯟꯗꯜ ꯆꯥꯔꯠꯁꯦ ꯁꯦꯟꯁꯦꯛꯁꯀꯤ ꯀꯦꯟꯗꯜ ꯆꯥꯔꯠꯅꯤ꯫ ꯉꯁꯤ ꯃꯥꯔꯀꯦꯠꯀꯤ ꯐꯤꯕꯝ ꯑꯝꯇꯪ ꯅꯤꯡꯁꯤꯡꯖꯒꯦ꯫ ꯉꯔꯥꯡꯒꯤ ꯃꯥꯔꯀꯦꯠꯀꯤ ꯐꯤꯕꯝꯒ ꯉꯁꯤꯒꯤ ꯃꯥꯔꯀꯦꯠꯀꯤ ꯐꯤꯕꯝꯒꯁꯦ ꯌꯥꯝꯅ ꯐꯖꯕ ꯑꯃ ꯑꯣꯏꯈꯤ꯫ ꯌꯦꯡꯉꯨ, ꯃꯥꯔꯀꯦꯠꯁꯦ ꯀꯥꯈꯠꯂꯨꯔꯦ, ꯇꯥꯔꯛꯄꯅꯤ꯫ ꯍꯧꯖꯤꯛ ꯑꯩꯈꯣꯏꯅ ꯀꯔꯤ ꯎꯕ ꯐꯪꯉꯤ? ꯃꯤꯒꯤ ꯀꯣꯛ ꯑꯃ ꯎꯕ ꯐꯪꯕ꯭ꯔꯥ ꯌꯦꯡꯉꯨ꯫ ꯁꯣꯝꯒꯤ ꯁꯥꯏꯠꯁꯤꯅ ꯁꯣꯜꯖꯔ, ꯁꯣꯝꯒꯤ ꯁꯥꯏꯠꯁꯤꯁꯨ ꯁꯣꯜꯖꯔ, ꯑꯗꯨꯒ ꯃꯌꯥꯏ ꯆꯕꯨꯛꯇ ꯋꯥꯡꯈꯠꯂꯤꯕ ꯁꯤꯒꯤ ꯑꯦꯔꯤꯌꯥꯁꯦ, ꯁ꯭ꯋꯥꯏꯒꯤ ꯑꯦꯔꯤꯌꯥꯁꯤꯅ ꯀꯣꯛꯀꯤ ꯁꯔꯨꯛ ꯑꯣꯏꯕꯅ ꯃꯔꯝ ꯑꯣꯏꯔꯒ ꯑꯩꯈꯣꯏꯅ ꯁꯤꯒꯤ ꯑꯦꯔꯤꯌꯥꯁꯤꯕꯨ ꯑꯩꯈꯣꯏꯅ ꯍꯦꯗ ꯑꯦꯟ ꯁꯣꯜꯖꯔ ꯍꯥꯏꯅ ꯈꯪꯒꯅꯤ꯫ ꯃꯁꯤꯒꯤ ꯈꯨꯗꯣꯡꯆꯥꯕ ꯂꯧꯕ ꯑꯣꯏꯅ ꯃꯥꯔꯀꯦꯠ ꯑꯅꯤꯔꯛ ꯆꯪꯖꯈꯤ꯫ ꯆꯪꯈ꯭ꯔꯤꯕ ꯃꯥꯔꯀꯦꯠ ꯑꯁꯤꯗ ꯑꯃꯅ ꯃꯥꯏꯅꯁ ꯆꯠꯈꯤ, ꯑꯗꯨꯒ ꯑꯃꯅ ꯂꯣꯁ ꯑꯗꯨ ꯈꯨꯝꯒꯠꯂꯒ ꯄ꯭ꯔꯣꯐꯤꯠ ꯑꯣꯏꯅ ꯂꯣꯏꯁꯤꯟꯈꯤ꯫ ꯃꯃꯥꯡꯗ ꯊꯝꯖꯈꯤꯕꯗꯨꯅꯤ, ꯁ꯭ꯇꯣꯛꯀꯤ ꯐꯤꯜ ꯑꯁꯤꯗ ꯆꯪꯒꯦ ꯍꯥꯏꯕ ꯇꯥꯔꯒꯗꯤ ꯁꯨꯞꯅꯒꯤ ꯀꯦꯟꯗꯜ ꯆꯥꯔꯠ ꯅꯠꯇ꯭ꯔꯒꯅ ꯄꯦꯇꯔꯟ ꯑꯃ ꯈꯪꯕ ꯃꯇꯝꯗ ꯁꯤꯒꯤ ꯐꯤꯜ ꯑꯁꯤꯗ ꯁꯨꯡꯁꯣꯏ ꯁꯣꯏꯗꯅ ꯃꯥꯏ ꯄꯥꯛꯀꯅꯤ꯫ ꯑꯗꯨꯒ ꯑꯩꯈꯣꯏꯅ ꯃꯥꯏꯅꯁ ꯆꯠꯂꯛꯄ ꯇꯥꯔꯒꯁꯨ ꯄ꯭ꯔꯣꯐꯤꯠ ꯂꯥꯛꯄ ꯃꯇꯝꯗ ꯃꯥꯏꯅꯁ ꯑꯗꯨꯒꯤ ꯗꯕꯜ ꯑꯣꯏꯒꯗꯕꯅꯤ ꯍꯥꯏꯕꯗꯨ ꯃꯇꯝ ꯄꯨꯝꯅꯃꯛꯇ ꯅꯤꯡꯁꯤꯡꯒꯗꯕꯅꯤ꯫ ꯍꯧꯖꯤꯛ ꯂꯩꯔꯤꯕ ꯑꯁꯦ ꯕꯦꯛ ꯍꯟꯗꯣꯛꯆꯔꯒꯦ, ꯑꯗꯨꯒ ꯉꯁꯤꯒꯤ ꯄ꯭ꯔꯣꯐꯤꯠ ꯑꯃꯗꯤ ꯂꯣꯁ ꯌꯦꯡꯃꯤꯟꯅꯔꯁꯤ꯫ ꯕꯦꯛ ꯍꯟꯗꯣꯛꯑ ꯃꯇꯨꯡꯗ ꯄꯣꯔꯠꯐꯣꯂꯤꯑꯣ ꯊꯥꯕꯁꯤꯗ ꯆꯪꯒꯅꯤ꯫ ꯃꯁꯤꯗ ꯆꯪꯉꯕ ꯃꯇꯨꯡꯗ ꯑꯩꯈꯣꯏꯅ ꯏꯍꯥꯟ ꯍꯥꯟꯅ ꯎꯕ ꯐꯪꯉꯤꯁꯤ ꯌꯦꯡꯉꯨ, ꯒ꯭ꯔꯤꯟ ꯃꯆꯨꯅ ꯎꯔꯤꯕ ꯑꯁꯤꯅ ꯂꯨꯄꯥ 1082 ꯄ꯭ꯔꯣꯐꯤꯠ ꯇꯣꯡꯂꯦ꯫ ꯑꯗꯨꯒ ꯑꯉꯥꯡꯕ ꯃꯆꯨꯗ ꯂꯩꯔꯤꯕ ꯑꯁꯤꯅ ꯂꯨꯄꯥ 584, ꯍꯥꯏꯔꯤꯕ ꯄꯩꯁꯥ ꯑꯁꯤ ꯃꯥꯡꯈ꯭ꯔꯦ꯫ ꯑꯅꯤꯁꯦ ꯈꯥꯏꯗꯣꯛꯅꯔꯕ ꯃꯇꯨꯡꯗ ꯄ꯭ꯔꯣꯐꯤꯠ ꯑꯣꯏꯅ ꯂꯦꯝꯍꯧꯔꯤꯕ ꯄꯩꯁꯥ ꯑꯁꯤ 498, ꯍꯥꯏꯔꯤꯕ ꯄꯩꯁꯥ ꯑꯁꯤ ꯉꯁꯤꯒꯤ ꯄ꯭ꯔꯣꯐꯤꯠ ꯑꯣꯏꯅ ꯁꯦꯝꯕ ꯉꯝꯈ꯭ꯔꯦ꯫ ꯁꯨꯃꯥꯏꯅ ꯇꯧꯔꯒ ꯑꯩꯈꯣꯏꯅ ꯑꯦꯅꯤ ꯃꯐꯝ ꯑꯃꯗ, ꯖꯒꯥ ꯑꯃꯗ ꯆꯠꯄ ꯇꯥꯔꯒꯁꯨ, ꯁ꯭ꯇꯣꯛꯀꯤ ꯐꯤꯜ ꯑꯁꯤꯗ ꯍꯩꯈꯤꯕ, ꯈꯪꯈꯤꯕ ꯇꯥꯔꯒꯗꯤ ꯄ꯭ꯔꯣꯐꯤꯠ ꯁꯦꯝꯕ ꯌꯥꯒꯅꯤ ꯍꯥꯏꯕꯁꯤ ꯊꯝꯖꯒꯦ꯫